ꯃꯌꯥꯝ ꯅꯨꯡꯉꯥꯏꯕꯤꯔꯤ? ꯃꯌꯥꯝ, ꯑꯩ ꯉꯁꯤꯁꯨ ꯃꯌꯥꯝꯗ ꯑꯅꯧꯕ ꯚꯤꯗꯤꯑꯣ ꯑꯃꯈꯛ ꯑꯩ ꯃꯌꯥꯝꯗ ꯈꯨꯗꯣꯜ ꯇꯝꯖꯒꯦ꯫ ꯑꯩꯅ ꯉꯁꯤ ꯁꯦꯝꯖꯗꯧꯔꯤꯕ ꯑꯩꯒꯤ ꯚꯤꯗꯤꯑꯣꯁꯦ ꯑꯩꯈꯣꯏꯒꯤ ꯔꯁꯤꯌꯥꯗ ꯗꯣꯛꯇꯔ ꯇꯝꯕꯁꯦ ꯑꯩꯈꯣꯏꯒꯤ ꯀꯣꯂꯦꯖ ꯈꯨꯗꯤꯡꯃꯛꯁꯦ ꯐꯨꯜ ꯏꯪꯂꯤꯁꯔꯥ, ꯑꯩꯈꯣꯏꯒꯤ ꯏꯪꯂꯤꯁꯇ ꯂꯣꯏꯅ ꯇꯥꯛꯄ꯭ꯔꯥ? ꯃꯥꯁꯦ ꯆꯍꯤ 6ꯀꯤ ꯀꯣꯔꯁꯁꯤꯗ ꯁꯨꯃꯥꯏꯅ ꯌꯥꯝꯅ ꯍꯪꯉꯛꯑꯦ ꯑꯩꯉꯣꯟꯗ꯫ ꯍꯪꯕꯤꯔꯤꯁꯦ ꯑꯩꯒꯤ ꯏꯃꯨꯡꯗ ꯂꯥꯛꯑꯒ ꯄꯦꯔꯦꯟꯁꯁꯤꯡ ꯍꯪꯉꯦ, ꯁꯥꯇ꯭ꯔꯁꯤꯡ ꯍꯪꯉꯦ, ꯑꯗꯨꯒ ꯐꯣꯟ ꯀꯣꯜꯗꯁꯨ ꯃꯌꯥꯝ ꯍꯪꯉꯦ꯫ ꯑꯗꯣ ꯑꯩꯅ ꯑꯗꯨꯝ ꯑꯁꯦꯡꯕꯗꯣ ꯑꯩ ꯑꯗꯨꯝ ꯍꯥꯏꯈꯤ ꯄꯦꯔꯦꯟꯁꯁꯤꯡꯗ꯫ ꯑꯗꯨꯅ ꯄꯦꯔꯦꯟꯁꯁꯤꯡꯅ ꯌꯥꯝꯅ ꯇꯠꯇꯅ ꯍꯪꯉꯛꯄ ꯀꯣꯏꯁꯟ ꯑꯣꯏꯕꯗꯨꯗ ꯑꯩꯅ ꯁꯤꯒꯤ ꯚꯤꯗꯤꯑꯣꯁꯦ ꯁꯦꯝꯃꯁꯤꯔꯥ, ꯃꯌꯥꯝꯗ ꯍꯦꯟꯅ ꯅꯣꯂꯦꯖ ꯂꯩꯅꯅꯕ, ꯗꯣꯛꯇꯔ ꯇꯝꯅꯤꯡꯕꯁꯤꯡ ꯔꯁꯤꯌꯥꯗ ꯑꯉꯥꯡꯁꯤꯡ, ꯑꯗꯨꯒ ꯑꯩꯈꯣꯏ ꯏꯃꯥ ꯏꯄꯥ ꯄꯦꯔꯦꯟꯁꯁꯤꯡꯅꯁꯨ ꯌꯥꯝ ꯂꯥꯏꯅ ꯄꯨꯂꯞ ꯄꯨꯟꯅ ꯑꯣꯏꯅ ꯈꯪꯃꯤꯟꯅꯕ ꯌꯥꯕ ꯃꯑꯣꯡꯗ ꯑꯩꯅ ꯁꯤꯒꯤ ꯚꯤꯗꯤꯑꯣꯁꯦ ꯑꯩꯅ ꯁꯦꯝꯖꯕꯅꯦ꯫ ꯑꯩꯈꯣꯏꯒꯤ ꯔꯁꯤꯌꯥꯗ ꯗꯣꯛꯇꯔ ꯇꯝꯕꯁꯦ ꯆꯍꯤ 6ꯀꯤ ꯀꯣꯔꯁꯁꯤꯗ ꯐꯨꯜ ꯏꯪꯂꯤꯁꯇ ꯇꯥꯛꯄ ꯀꯣꯂꯦꯖꯁꯦ ꯌꯥꯝꯅ ꯂꯩꯇꯦ꯫ ꯌꯥꯝ ꯁꯦꯡꯅ ꯍꯥꯏꯔꯒꯗꯤ ꯊꯥꯏꯅꯒꯤ ꯃꯇꯝꯗ ꯀꯣꯂꯦꯖ ꯈꯔ ꯂꯩ, ꯏꯪꯂꯤꯁ ꯍꯧꯕꯗꯒꯤ ꯂꯣꯏꯐꯥꯎ ꯏꯪꯂꯤꯁ ꯇꯥꯛꯄ꯫ ꯑꯗꯣ ꯍꯧꯖꯤꯛꯀꯤ ꯃꯇꯝꯗꯁꯨ ꯂꯩ꯫ ꯑꯩꯅ ꯁꯥꯇ꯭ꯔ 30 ꯍꯦꯟꯅ ꯃꯅꯤꯄꯨꯔꯤ ꯄꯨꯁꯜꯂꯤꯕ ꯁꯥꯇ꯭ꯔ 30 ꯍꯦꯟꯅ ꯂꯩꯌꯦꯕꯀꯣ꯫ ꯃꯣꯔꯗꯣꯚꯤꯌꯥ ꯁ꯭ꯇꯦꯠ ꯌꯨꯅꯤꯚꯔꯁꯤꯇꯤ ꯍꯥꯏꯔꯤꯕ ꯌꯨꯅꯤꯚꯔꯁꯤꯇꯤꯁꯦ, ꯁꯤꯁꯦ ꯔꯤꯁꯔꯆ ꯁꯦꯟꯇꯔꯅꯦ, ꯌꯨꯅꯤꯚꯔꯁꯤꯇꯤ ꯈꯛꯇꯁꯨ ꯅꯠꯇꯦꯕ꯫ ꯁꯤꯗꯗꯤ ꯍꯧꯕꯗꯩꯅ ꯂꯣꯏꯐꯥꯎ 6 ꯌꯔꯁ ꯐꯨꯜ ꯀꯣꯔꯁꯁꯦ ꯏꯪꯂꯤꯁ ꯂꯣꯏꯅ ꯇꯥꯛꯑꯦ꯫ ꯍꯧꯖꯤꯛ ꯍꯧꯖꯤꯛ ꯁꯥꯇ꯭ꯔ ꯐꯤꯐ ꯌꯔ ꯂꯣꯏꯔꯛꯀꯗꯕ ꯆꯍꯤ ꯑꯃꯈꯛꯇꯪ ꯉꯥꯏꯔꯕ ꯑꯩꯈꯣꯏꯒꯤ ꯏꯆꯟꯁꯤꯡ, ꯑꯉꯥꯡꯁꯤꯡ ꯂꯩꯔꯤꯕ, ꯃꯣꯏꯗꯁꯨ ꯍꯧꯖꯤꯛꯐꯥꯎ ꯏꯪꯂꯤꯁꯁꯦ ꯂꯣꯏꯅ ꯇꯥꯛꯏ ꯍꯥꯏꯇꯥꯔꯦ꯫ ꯀꯣꯂꯦꯖ ꯈꯔꯗ ꯇꯥꯛꯇꯦꯕ꯫ ꯆꯍꯤ 3ꯁꯦ, ꯐꯥꯔꯁ ꯌꯔ, ꯁꯦꯀꯦꯟ ꯌꯔ, ꯊꯥꯔꯠ ꯌꯔꯁꯦ ꯏꯪꯂꯤꯁꯇ ꯇꯥꯛꯄꯤꯔꯅꯤ, ꯑꯗꯨꯒ ꯐꯣꯔꯠ ꯌꯔ, ꯐꯤꯐ ꯌꯔ, ꯁꯤꯛꯁ ꯌꯔꯁꯦ ꯆꯍꯤ 3 ꯑꯃꯅ ꯔꯁꯤꯌꯥꯟꯗ ꯇꯥꯛꯑꯦꯕ꯫ ꯁꯨꯝꯕꯁꯦ ꯑꯩꯈꯣꯏꯅ ꯕꯥꯏꯂꯤꯡꯒꯨꯋꯦꯜ ꯀꯥꯏꯅ ꯍꯥꯏꯌꯦꯕꯀꯣ, ꯂꯣꯟ ꯑꯅꯤ ꯇꯧꯔꯒ ꯂꯥꯏꯔꯤꯛ ꯇꯥꯛꯄ ꯍꯥꯏꯅ꯫ ꯑꯗꯨꯅ ꯃꯥꯒꯤ ꯐꯤꯁ ꯁ꯭ꯇ꯭ꯔꯛꯆꯔꯁꯦ ꯈꯔꯁꯨ ꯑꯗꯨꯝ ꯅꯦꯝꯃꯦ꯫ ꯑꯗꯨꯒ ꯃꯣꯔꯗꯣꯚꯤꯌꯥ ꯁ꯭ꯇꯦꯠ ꯌꯨꯅꯤꯚꯔꯁꯤꯇꯤꯁꯤꯗ ꯁꯥꯇ꯭ꯔꯁꯦ ꯆꯍꯤ 6ꯃꯛ ꯏꯪꯂꯤꯁ ꯇꯥꯛꯂꯛꯄꯁꯦ, ꯃꯥꯒꯤ ꯐꯤꯁ ꯁ꯭ꯇ꯭ꯔꯛꯆꯔꯁꯦ ꯑꯩꯈꯣꯏꯒꯤ ꯃꯥꯒꯤ ꯑꯉꯥꯡꯒꯤ ꯆꯥꯕ ꯊꯛꯄ ꯊꯥꯒꯤ ꯑꯝꯇ ꯌꯥꯎꯗꯕꯤꯗ, ꯃꯥꯒꯤ ꯊꯥꯒꯤ ꯊꯥꯔꯛꯄ ꯑꯃꯠꯇ ꯌꯥꯎꯗꯕꯤꯗ, ꯑꯩꯈꯣꯏꯒꯤ ꯆꯥꯕ ꯊꯛꯄ ꯌꯥꯎꯗꯕꯤꯗ, ꯃꯥꯒꯤ ꯐꯤꯁ ꯁ꯭ꯇ꯭ꯔꯛꯆꯔꯁꯦꯀꯣ, 25,080,000, ꯑꯗꯣ ꯗꯣꯂꯔ ꯚꯦꯂꯨꯅꯤꯀꯣ꯫ ꯑꯃꯨꯛꯁꯨ ꯅꯦꯝꯊꯔꯒꯗꯤ 25,020,000, 30,000 ꯂꯩꯕ ꯌꯥꯏ꯫ ꯋꯥꯡꯈꯠꯂꯒꯅ ꯑꯩꯅ ꯍꯧꯖꯤꯛ, ꯑꯩꯅ ꯍꯥꯏꯁꯤꯅ ꯑꯋꯥꯡꯕꯒꯤꯅꯦꯕꯀꯣ, 25,000 ꯁꯨꯃꯥꯏꯅ 80, 70 ꯑꯁꯨꯃꯥꯏꯅ ꯂꯩ꯫ ꯑꯗꯣ ꯁꯤꯁꯦ ꯑꯃꯨꯛ ꯅꯦꯝꯊꯔꯛꯄ ꯌꯥꯏ, ꯋꯥꯡꯉꯛꯄ ꯌꯥꯏ, ꯗꯣꯂꯔꯁꯦ ꯑꯃꯨꯛ ꯑꯅꯦꯝ ꯑꯋꯥꯡ ꯇꯧꯕꯅꯤꯅ꯫ ꯑꯗꯨꯝ ꯃꯣꯜꯗꯣꯚꯤꯌꯥꯒ ꯑꯇꯣꯞꯄ, ꯃꯥꯗꯤ ꯐꯨꯜ ꯏꯪꯂꯤꯁꯇ ꯇꯥꯡꯂꯛꯄꯅꯦꯕ, ꯃꯥꯒꯤ ꯐꯤꯁ ꯏꯁꯇ꯭ꯔꯛꯆꯔꯁꯦ ꯈꯔ ꯍꯥꯏ ꯑꯣꯏꯔꯛꯏꯁꯦ꯫ ꯏꯪꯂꯤꯁꯇꯕꯨ ꯍꯦꯛ ꯇꯥꯡ ꯇꯥꯔꯗꯤ ꯐꯤꯁꯁꯦ ꯑꯗꯨꯝ ꯈꯔꯗꯤ ꯑꯗꯨꯝ ꯋꯥꯡꯉꯦ ꯍꯥꯏꯇꯥꯔꯦ, ꯌꯥꯝ ꯁꯦꯡꯅ ꯍꯥꯏꯔꯕꯗ꯫ ꯏꯪꯂꯤꯁꯇ ꯇꯥꯛꯀꯅꯤ ꯍꯥꯏꯔꯒ ꯀꯔꯤꯒꯨꯝꯕ ꯐꯣꯔꯠ ꯏꯌꯔ, ꯐꯤꯐ ꯏꯌꯔ ꯀꯥꯔꯛꯄꯗ ꯇꯥꯛꯂꯛꯇ꯭ꯔꯒꯗꯤ ꯑꯩ ꯈꯕꯔꯗ ꯃꯌꯥꯝꯅ ꯍꯥꯄꯛꯇꯣꯏꯅꯤ꯫ ꯑꯩꯅ ꯍꯥꯏꯔꯤꯕ ꯌꯨꯅꯤꯚꯔꯁꯤꯇꯤꯁꯦ ꯍꯧꯖꯤꯛ ꯐꯥꯎꯗꯤ ꯏꯪꯂꯤꯁ ꯂꯣꯏꯅ ꯇꯥꯛꯏ, ꯆꯍꯤ 6, ꯍꯧꯖꯤꯛ ꯃꯅꯤꯄꯨꯔꯤ ꯆꯍꯤ 5 ꯁꯨꯕ ꯂꯣꯏꯔꯛꯀꯗꯕ ꯑꯉꯥꯡꯁꯤꯡ ꯂꯩꯔꯦ꯫ ꯑꯗꯨꯅ ꯄꯦꯔꯦꯟꯁꯁꯤꯡꯅ ꯃꯌꯥꯝ ꯍꯪꯉꯦ ꯑꯩꯉꯣꯟꯗ, ꯌꯨꯅꯤꯚꯔꯁꯤꯇꯤ ꯃꯌꯥꯝ ꯃꯃꯤꯡ ꯄꯜꯂꯦ, ꯁꯤꯁꯦ ꯏꯪꯂꯤꯁ ꯃꯦꯗꯤꯌꯝꯂ, ꯏꯪꯂꯤꯁ ꯃꯦꯗꯤꯌꯝꯂ ꯍꯥꯏꯔꯒ꯫ ꯑꯗꯣ ꯑꯩ ꯑꯁꯦꯡꯕ ꯑꯗꯨꯝ ꯍꯥꯏ, ꯄꯦꯔꯦꯟꯁꯁꯤꯡꯅ ꯍꯥꯏ, "ꯕ꯭ꯔꯗꯔ, ꯅꯪ ꯑꯁꯦꯡꯕ ꯍꯥꯏꯕꯗ ꯅꯪ ꯅꯨꯡꯁꯤꯔꯔꯣꯏ" ꯃꯤꯅꯒ ꯁꯨꯃꯥꯏꯅ ꯍꯥꯏꯔꯝꯕ ꯄꯦꯔꯦꯟꯁꯁꯨ ꯌꯥꯎꯋꯦ꯫ ꯏꯪꯂꯤꯁ ꯃꯦꯗꯤꯌꯝ ꯑꯣꯏꯗꯕꯗꯨꯕꯨ ꯑꯩꯅ ꯑꯣꯏꯗꯦ, ꯑꯩꯅ ꯑꯗꯨꯃꯥꯏꯅ ꯑꯁꯦꯡꯕ ꯑꯗꯨꯝ ꯍꯥꯏ꯫ ꯑꯗꯨꯒ ꯑꯩꯈꯣꯏꯒꯤ ꯃꯅꯤꯄꯨꯔꯗꯒꯤ ꯁꯥꯇ꯭ꯔ ꯄꯨꯁꯟꯕꯤꯔꯤꯕ, ꯃꯇꯦꯡ ꯄꯥꯡꯕꯤꯔꯤꯕ ꯃꯤꯗꯨꯅ, ꯀꯟꯁꯜꯇꯦꯟꯁꯤꯗꯨꯅ, ꯃꯣꯏꯅꯁꯨ ꯍꯥꯏꯕꯤꯒꯗꯕꯅꯦ, "ꯑꯩꯈꯣꯏꯒꯤꯗꯤ ꯁꯤꯒꯤ ꯌꯨꯅꯤꯚꯔꯁꯤꯇꯤꯁꯦ ꯂꯥꯏꯔꯤꯛ ꯇꯝꯕ ꯐꯩ, ꯑꯗꯨꯕꯨ ꯍꯧꯕꯗꯩꯅ ꯂꯣꯏꯕꯐꯥꯎꯁꯦ ꯆꯍꯤ 6ꯇꯤ ꯑꯣꯏꯗꯦ, ꯑꯍꯨꯝ ꯑꯃꯗꯤ ꯏꯪꯂꯤꯁꯇ ꯇꯥꯛꯑꯅꯤ, ꯑꯗꯨꯒ ꯑꯇꯣꯞꯄ ꯑꯔꯦꯝꯕ ꯑꯍꯨꯝ ꯑꯃꯅ ꯔꯁꯤꯌꯥꯟꯗ ꯇꯥꯛꯀꯅꯤ"꯫ ꯁꯨꯃꯥꯏꯅ ꯑꯁꯦꯡꯕꯗꯣ ꯍꯥꯏꯕꯤꯒꯗꯕꯅꯦ, ꯄꯦꯔꯦꯟꯁꯁꯤꯡꯅ ꯀꯩꯁꯨ ꯈꯪꯖꯕ ꯅꯠꯇꯦ ꯑꯉꯥꯡꯁꯤꯡꯗ꯫ ꯑꯗꯣ ꯍꯧꯖꯤꯛ ꯇꯧꯔꯤꯁꯦ, ꯏꯪꯂꯤꯁ ꯃꯦꯗꯤꯌꯝꯅꯤ, ꯏꯪꯂꯤꯁ ꯃꯦꯗꯤꯌꯝꯅꯤ ꯍꯥꯏꯔꯀꯥꯟꯗ ꯍꯌꯦꯡꯋꯥꯏ ꯐꯣꯔꯠ ꯏꯌꯔ ꯀꯥꯔꯀꯥꯟꯗ, ꯍꯌꯦꯡꯋꯥꯏ ꯑꯗꯣ ꯄꯨꯁꯜꯂꯤꯕ ꯑꯩꯈꯣꯏꯒꯤ ꯍꯥꯏꯇꯥꯔꯦ, ꯃꯇꯦꯡ ꯄꯥꯡꯕꯤꯔꯤꯗꯣ ꯔꯤꯄꯨꯇꯦꯁꯟ ꯍꯥꯏꯕ ꯑꯃ ꯂꯩ, ꯆꯍꯤ 4 ꯁꯨꯔꯀꯥꯟꯗ ꯏꯪꯂꯤꯁ ꯃꯦꯗꯤꯌꯝꯅꯤ ꯍꯥꯏꯔꯒ ꯑꯣꯏꯔꯝꯗ꯭ꯔꯦ꯫ ꯀꯃꯥꯏꯅ ꯇꯧꯗꯣꯏꯅꯣ? ꯄꯦꯔꯦꯟꯁ ꯈꯔ ꯁꯥꯊꯤꯕ, ꯄꯦꯔꯦꯟꯁ ꯈꯔ ꯏꯁꯇ꯭ꯔꯤꯛꯇ ꯇꯧꯖꯕ ꯃꯤꯗꯤ ꯈꯕꯔꯗ ꯍꯥꯄꯛꯀꯅꯤ, ꯍꯌꯦꯡꯋꯥꯏ ꯑꯃꯨꯛ ꯃꯇꯝ ꯑꯃꯗ ꯌꯥꯝꯅ ꯕꯦꯔꯥ ꯂꯥꯛꯀꯅꯤ ꯍꯥꯏꯅ ꯑꯩ ꯁꯤꯁꯨ ꯊꯝꯖꯒꯦ꯫ ꯏꯪꯂꯤꯁ ꯃꯦꯗꯤꯌꯝ ꯑꯣꯏꯇꯥꯔꯗꯤ ꯏꯪꯂꯤꯁ ꯃꯦꯗꯤꯌꯝ ꯑꯅꯤ ꯍꯥꯏꯕꯤꯒꯗꯕꯅꯤ꯫ ꯑꯩꯉꯣꯟꯗ ꯌꯨꯅꯤꯚꯔꯁꯤꯇꯤ, ꯅ꯭ꯌꯨ ꯏꯔꯥ ꯑꯦꯖꯨꯀꯦꯁꯟꯅ ꯌꯨꯅꯤꯚꯔꯁꯤꯇꯤ ꯃꯔꯤ ꯂꯩꯌꯦꯕꯀꯣ, Ulyanovsk State University, North Ossetia State Academy, ꯑꯗꯒꯤ Immanuel Baltic Federal State University ꯀꯥꯏꯅ꯫ ꯑꯗꯣ ꯑꯩꯅ ꯌꯨꯅꯤꯚꯔꯁꯤꯇꯤ, ꯅ꯭ꯌꯨ ꯏꯔꯥꯒꯤ ꯌꯨꯅꯤꯚꯔꯁꯤꯇꯤ ꯑꯣꯏꯔꯁꯨ, ꯑꯗꯣ ꯑꯩ ꯌꯨꯅꯤꯚꯔꯁꯤꯇꯤ ꯑꯍꯨꯝ ꯃꯔꯤꯁꯦ ꯑꯩ ꯌꯥꯝ ꯀꯟꯅ ꯑꯩꯈꯣꯏꯒꯤ ꯃꯅꯤꯄꯨꯔꯤ ꯄꯦꯔꯦꯟꯁꯀꯤꯗꯤ ꯑꯩꯅ ꯔꯤꯀꯃꯦꯟ ꯇꯧꯗꯦꯕ꯫ ꯑꯩꯅ ꯇꯧꯔꯤꯁꯦ ꯃꯌꯥꯝꯗ ꯃꯣꯜꯗꯣꯚꯤꯌꯥ ꯁ꯭ꯇꯦꯠ ꯌꯨꯅꯤꯚꯔꯁꯤꯇꯤ, ꯃꯔꯝꯗꯤ ꯁꯤꯗ ꯁꯥꯇ꯭ꯔ ꯆꯪꯈ꯭ꯔꯒꯗꯤ ꯑꯉꯥꯡ ꯆꯍꯤ 4 ꯁꯨꯔꯛꯄꯗ ꯂꯥꯏꯔꯤꯛ ꯏꯪꯂꯤꯁ ꯇꯥꯛꯏ, ꯍꯧꯖꯤꯛ ꯍꯧꯖꯤꯛꯁꯨ ꯑꯗꯨꯝ ꯇꯥꯛꯏ, ꯌꯥꯝ ꯁꯦꯡꯅ ꯍꯥꯏꯔꯒꯗꯤ꯫ ꯑꯗꯨꯗꯨꯅ ꯄꯦꯔꯦꯟꯁꯅ ꯌꯥꯝꯅ ꯍꯪꯉꯦ꯫ ꯑꯗꯨꯒ ꯃꯅꯤꯄꯨꯔꯗꯒꯤ ꯑꯩꯅ ꯌꯥꯝꯅ ꯑꯄꯤꯜ ꯇꯧꯖꯅꯤꯡꯉꯤꯁꯦ ꯄꯦꯔꯦꯟꯁꯁꯤꯡꯗ, ꯑꯍꯥꯟꯕ ꯆꯪꯕꯅꯤꯅ, ꯑꯩꯈꯣꯏꯒꯤ ꯑꯥꯗ ꯁꯥꯇ꯭ꯔ ꯄꯨꯁꯟꯕ ꯃꯤꯁꯤꯡꯁꯤꯅ, ꯍꯣꯏ, ꯑꯁꯦꯡꯕꯗꯤ ꯂꯣꯏꯅ ꯍꯥꯏꯔꯛꯀꯅꯤ, ꯑꯗꯨ ꯏꯪꯂꯤꯁ ꯃꯦꯗꯤꯌꯝꯒꯤ ꯃꯇꯥꯡꯁꯤꯗꯤ ꯑꯁꯦꯡꯕꯗꯤ ꯏꯍꯥꯏ ꯍꯥꯏꯗꯕꯒꯨꯝꯅ ꯑꯩꯅ ꯑꯣꯏꯔꯦꯕ꯫ ꯑꯩ ꯌꯨꯅꯤꯚꯔꯁꯤꯇꯤ ꯃꯃꯤꯡꯗꯤ ꯄꯜꯂꯔꯣꯏꯀꯣ꯫ ꯑꯩꯉꯣꯟꯗ ꯄꯦꯔꯦꯟꯁ ꯂꯥꯛꯑꯝꯃꯦ, ꯌꯨꯝꯗ ꯂꯥꯛꯑꯝꯃꯦ, "ꯕ꯭ꯔꯗꯔ, ꯁꯤꯒꯤ ꯌꯨꯅꯤꯚꯔꯁꯤꯇꯤꯁꯦ ꯏꯪꯂꯤꯁꯇ ꯑꯣꯏꯕ꯭ꯔꯥ?" ꯍꯥꯏ꯫ ꯑꯩꯅ, "ꯑꯁ, ꯁꯤꯗꯤ ꯑꯣꯏꯗꯦꯗ" ꯍꯥꯏ꯫ "ꯀꯩꯒꯤꯅꯣ ꯑꯣꯏꯗ꯭ꯔꯤꯁꯦ?" ꯍꯥꯏ꯫ ꯑꯩꯅ, "ꯑꯗꯨꯗꯤ ꯈꯪꯗꯦ, ꯑꯣꯏꯅꯤ ꯑꯣꯏꯅꯤꯗꯤ ꯍꯥꯏꯕꯅꯤ, ꯍꯧꯖꯤꯛꯐꯥꯎ ꯑꯣꯏꯍꯧꯗ꯭ꯔꯤ꯫" ꯁꯦꯡꯅ ꯍꯥꯏ ꯇꯥꯔꯗꯤ, ꯑꯩꯈꯣꯏꯅ ꯁꯦꯀꯦꯟ ꯏꯌꯥꯔ, ꯊꯥꯔꯠ ꯏꯌꯥꯔ ꯀꯥꯔꯤꯀꯥꯟꯗꯒꯤ ꯑꯗꯨꯝ ꯀꯣꯂꯦꯖ ꯈꯨꯗꯤꯡꯃꯛꯁꯦ ꯑꯗꯨ ꯑꯣꯏꯔꯛꯀꯅꯤ, ꯑꯗꯨ ꯑꯣꯏꯔꯛꯀꯅꯤ ꯍꯥꯏꯔꯒ ꯍꯧꯖꯤꯛꯐꯥꯎ ꯀꯩꯁꯨ ꯑꯣꯏꯗꯦꯕ꯫ ꯑꯗꯣ ꯍꯧꯖꯤꯛꯁꯨ ꯑꯣꯏꯁꯨ ꯑꯣꯏꯗꯦ, ꯑꯣꯏꯔꯛꯀꯅꯤ ꯍꯥꯏꯒꯅꯤ, ꯑꯩ ꯒ꯭ꯌꯥꯟ ꯇꯥꯗꯦ꯫ ꯑꯗꯣ ꯍꯧꯖꯤꯛꯇꯤ ꯑꯣꯏꯔꯦ, ꯏꯪꯂꯤꯁ ꯃꯦꯗꯤꯌꯝꯅꯤ ꯍꯥꯏꯔꯒ ꯁꯥꯇ꯭ꯔꯁꯤꯡꯁꯦ, ꯑꯉꯥꯡꯁꯤꯡꯁꯦ ꯄꯨꯁꯟꯗꯣꯏꯅꯦꯕ꯫ ꯑꯗꯣ ꯑꯉꯥꯡꯗꯨꯅ ꯐꯣꯔꯠ ꯏꯌꯥꯔ ꯀꯥꯔꯛꯑꯀꯥꯟꯗ ꯑꯩꯈꯣꯏꯒꯤ ꯊꯥꯖꯕ ꯍꯥꯠꯄꯗꯣ ꯑꯣꯏꯗꯣꯏꯔꯥ ꯑꯩ ꯈꯪꯗ꯭ꯔꯦꯕ꯫ ꯑꯗꯨꯅ ꯃꯌꯥꯝꯅ, ꯄꯦꯔꯦꯟꯁꯁꯤꯡꯅ ꯏꯪꯂꯤꯁ ꯃꯦꯗꯤꯌꯝꯒꯤ ꯃꯇꯥꯡꯁꯦ ꯌꯥꯝꯅ ꯈꯤꯇꯪ ꯈꯤꯇꯪ ꯅꯩꯅꯕꯤꯌꯨ꯫ ꯀꯔꯤꯒꯨꯝꯕ ꯀꯟꯁꯜꯇꯦꯟꯁꯤꯗꯨꯅ ꯐꯔꯒꯗꯤ ꯍꯥꯏꯁꯦ, ꯑꯁꯦꯡꯕ ꯍꯥꯏꯔꯒꯗꯤ ꯃꯥꯅ ꯊꯃꯣꯏ ꯁꯦꯡꯅ "ꯑꯩ ꯍꯧꯕꯗꯩ ꯂꯣꯏꯕꯧ ꯏꯪꯂꯤꯁ ꯂꯣꯏ ꯇꯥꯛꯏ" ꯍꯥꯏꯔꯒꯗꯤ, ꯃꯌꯥꯝꯅ ꯏꯪꯂꯤꯁ ꯄꯥꯝꯕ ꯑꯣꯏꯇꯥꯔꯗꯤ ꯑꯗꯨꯝ ꯆꯪꯍꯟꯕꯤꯔꯣ꯫ "ꯂꯣꯟ ꯑꯅꯤ ꯇꯥꯛꯄꯗꯣ ꯀꯩꯁꯨ ꯀꯥꯏꯗꯦ, ꯏꯪꯂꯤꯁꯇ ꯆꯍꯤ 3 ꯑꯃ, ꯑꯗꯨꯒ ꯔꯁꯤꯌꯥꯟꯗ ꯆꯍꯤ 3 ꯑꯃ ꯂꯥꯏꯔꯤꯛ ꯇꯥꯛꯄꯗꯣ ꯑꯩꯒꯤ ꯄꯦꯔꯦꯟꯁꯁꯤꯡꯅ ꯌꯥꯔꯒꯗꯤ ꯀꯩꯁꯨ ꯀꯥꯏꯗꯦ꯫" ꯑꯗꯣ ꯑꯁꯦꯡꯕꯗꯤ ꯍꯥꯏꯕꯤꯒꯗꯕꯅꯤ, "ꯑꯩꯒꯤ ꯌꯨꯅꯤꯚꯔꯁꯤꯇꯤꯗꯤ ꯏꯪꯂꯤꯁ ꯐꯨꯜꯗ ꯇꯥꯛꯇꯦ, ꯑꯍꯨꯝ ꯇꯥꯛꯏ, ꯑꯍꯨꯝ ꯇꯥꯛꯇꯦ", ꯁꯨꯃꯥꯏꯅ ꯍꯥꯏꯕꯤꯒꯗꯕꯅꯤ꯫ ꯑꯗꯣ ꯑꯩꯒꯤ ꯑꯣꯏꯅꯗꯤ ꯃꯣꯜꯗꯣꯚꯤꯌꯥ ꯁ꯭ꯇꯦꯠ ꯌꯨꯅꯤꯚꯔꯁꯤꯇꯤꯁꯦ, ꯁꯤꯗ ꯑꯩꯅ ꯄꯦꯔꯦꯟꯁꯁꯤꯡꯅ ꯐꯣꯟ ꯇꯧꯔꯛꯄ, ꯑꯩꯒꯤ ꯏꯃꯨꯡꯗ ꯂꯥꯛꯄꯤꯕꯁꯤꯡꯅ ꯑꯩ ꯌꯥꯝꯅ ꯁ꯭ꯇ꯭ꯔꯦꯠꯇ, ꯌꯥꯝ ꯁꯦꯡꯅ ꯁꯦꯡꯅ ꯍꯥꯏ, ꯑꯉꯥꯡꯁꯤꯡ ꯏꯪꯂꯤꯁ ꯐꯣꯔꯠ ꯏꯌꯥꯔꯗ ꯏꯪꯂꯤꯁ ꯇꯥꯛꯇꯦ, ꯐꯤꯐ ꯏꯌꯥꯔ ꯇꯥꯛꯇꯦ ꯍꯥꯏꯔꯛ ꯇꯥꯔꯗꯤ ꯑꯩꯅ ꯗꯥꯏꯇ ꯄꯨꯖꯒꯦ꯫ ꯍꯧꯖꯤꯛ ꯏꯪꯂꯤꯁ ꯂꯣꯏꯅ ꯇꯥꯛꯏ ꯍꯧꯖꯤꯛꯐꯥꯎ꯫ ꯑꯗꯨꯅ ꯑꯩꯅ ꯃꯌꯥꯝꯗ ꯃꯣꯜꯗꯣꯚꯤꯌꯥ ꯁ꯭ꯇꯦꯠ ꯌꯨꯅꯤꯚꯔꯁꯤꯇꯤ ꯑꯅ ꯑꯩꯅ ꯑꯗꯨꯝ ꯍꯥꯏꯖꯔꯤꯁꯦ ꯃꯌꯥꯝꯗ, ꯄꯦꯔꯦꯟꯁ ꯈꯨꯗꯤꯡꯃꯛꯇ꯫ ꯀꯩꯒꯤꯅꯣ ꯍꯥꯏꯔꯀꯥꯟꯗ, ꯑꯩꯒꯤꯗꯤ ꯑꯣꯐꯤꯁ ꯂꯩꯇꯦꯕ, ꯌꯥꯝ ꯁꯦꯡꯅ ꯍꯥꯏ ꯇꯥꯔꯗꯤ꯫ ꯑꯩꯒꯤꯗꯤ ꯀꯟꯁꯜꯇꯦꯟꯁꯤ ꯑꯃꯒꯤ, ꯅ꯭ꯌꯨ ꯏꯔꯥ ꯑꯦꯖꯨꯀꯦꯁꯟ ꯁꯤ ꯀꯟꯁꯜꯇꯦꯟꯁꯤꯁꯦ, ꯁꯤꯒꯤ ꯃꯈꯥꯗ ꯑꯩꯅ ꯊꯃꯣꯏ ꯁꯦꯡꯅ ꯑꯩꯅ ꯋꯥꯛ ꯇꯧꯖꯔꯛꯄꯅꯦꯕ꯫ ꯃꯅꯤꯄꯨꯔꯗꯒꯤ ꯁꯥꯇ꯭ꯔ ꯇꯝꯅꯤꯡꯕꯁꯤꯡꯁꯦ ꯃꯇꯦꯡ ꯄꯥꯡꯉꯒ ꯀꯟꯁꯜꯇꯦꯟꯁꯤ ꯑꯃꯒꯤ ꯃꯈꯥꯗ ꯔꯤꯛꯁ ꯌꯥꯎꯔꯒ, ꯑꯗꯨꯒ ꯆꯍꯤ ꯑꯃꯒꯤ ꯑꯩꯒꯤꯗꯤ ꯁꯥꯇ꯭ꯔ 10, 15 ꯆꯪꯕ ꯅꯠꯇꯦꯕ꯫ ꯁꯥꯇ꯭ꯔ ꯃꯥꯄꯟ ꯆꯪꯕ ꯌꯥꯎꯏ, ꯑꯍꯨꯝ ꯆꯪꯕ ꯌꯥꯎꯏ, ꯃꯉꯥ ꯆꯪꯕ ꯌꯥꯎꯏ, ꯃꯔꯤ ꯆꯪꯕ ꯌꯥꯎꯏ꯫ ꯑꯗꯨꯒ ꯍꯧꯖꯤꯛꯀꯤ ꯐꯤꯐ ꯏꯌꯥꯔ ꯀꯥꯔꯤꯕ ꯑꯩꯈꯣꯏꯒꯤ ꯏꯆꯟꯁꯦ, ꯃꯥꯗꯤ ꯑꯍꯥꯟꯕꯗ ꯃꯥꯗꯤ ꯃꯇꯣꯝꯗꯅꯦꯕ ꯆꯪꯉꯤꯁꯦ꯫ ꯑꯗꯣ ꯃꯣꯏ ꯍꯧꯖꯤꯛ ꯏꯪꯂꯤꯁ ꯃꯦꯗꯤꯌꯝꯗ ꯂꯥꯏꯔꯤꯛ ꯅꯨꯡꯉꯥꯏꯅ ꯇꯝꯃꯤ, ꯀꯩꯁꯨꯝꯇ ꯑꯃꯛꯄ ꯑꯃꯣꯠꯄ ꯌꯥꯎꯗꯦ꯫ ꯑꯁꯤꯅꯦ ꯃꯌꯥꯝꯗ ꯍꯧꯖꯤꯛ ꯂꯩꯔꯤꯁꯦ꯫ ꯃꯌꯥꯝꯅ ꯄꯦꯔꯦꯟꯁꯁꯤꯡꯅ ꯌꯥꯝ ꯇꯠꯇꯅ ꯍꯪꯉꯤ ꯁꯤꯒꯤ ꯀꯣꯏꯁꯟꯁꯦ꯫ ꯐꯤꯁ ꯁ꯭ꯇ꯭ꯔꯛꯆꯔꯒꯤ ꯃꯇꯥꯡꯗꯁꯨ ꯌꯥꯝ ꯍꯪꯉꯦ꯫ ꯑꯩꯅ ꯍꯥꯏ, ꯃꯣꯜꯗꯣꯚꯤꯌꯥ ꯁ꯭ꯇꯦꯠ ꯌꯨꯅꯤꯚꯔꯁꯤꯇꯤꯁꯦ, ꯍꯣꯏ, ꯀꯟꯁꯜꯇꯦꯟꯁꯤ ꯑꯇꯩ ꯌꯨꯅꯤꯚꯔꯁꯤꯇꯤ ꯂꯥꯛ 15, 14, 17 ꯀꯩꯁꯨ ꯏꯪꯂꯤꯁ ꯃꯦꯗꯤꯌꯝ ꯑꯣꯏꯗꯕꯅꯦꯕ, ꯌꯥꯝꯅ ꯁꯦꯡꯅ ꯍꯥꯏꯇꯥꯔꯗꯤ꯫ ꯄꯩꯁꯥ ꯈꯔ ꯈꯦꯠꯅꯔꯛꯏꯁꯦ, ꯍꯣꯏ, ꯃꯣꯏꯒꯤ ꯌꯨꯅꯤꯚꯔꯁꯤꯇꯤ ꯌꯨꯅꯤꯚꯔꯁꯤꯇꯤꯒꯤ ꯃꯁꯛꯇꯒꯤ ꯍꯧꯔꯒ ꯂꯥꯏꯔꯤꯛ ꯇꯥꯛꯄꯒꯤ ꯁ꯭ꯇꯥꯏꯜ, ꯐꯦꯁꯤꯂꯤꯇꯤ ꯈꯔꯁꯨ ꯂꯩꯔꯦ꯫ ꯑꯗꯨꯒ ꯏꯪꯂꯤꯁ ꯃꯦꯗꯤꯌꯝ, ꯃꯔꯨꯑꯣꯏꯅ ꯏꯪꯂꯤꯁ ꯍꯧꯕꯗꯒꯤꯅ ꯂꯣꯏꯕꯧ ꯌꯥꯎꯔꯛꯄꯩꯅꯦꯕ꯫ ꯌꯨꯅꯤꯚꯔꯁꯤꯇꯤ ꯃꯃꯤꯡ ꯄꯟꯕꯤꯌꯣ, ꯀ꯭ꯔꯨꯁ ꯁ꯭ꯇꯦꯠ ꯌꯨꯅꯤꯚꯔꯁꯤꯇꯤ ꯏꯪꯂꯤꯁ ꯇꯥꯛꯄ꯭ꯔꯥ? ꯑꯩ ꯑꯗꯨꯝ ꯍꯥꯏꯒꯦ, ꯇꯥꯛꯏ ꯍꯥꯏꯒꯦ꯫ ꯌꯥꯝ ꯑꯇꯥꯛꯄꯗꯤ ꯇꯥꯛꯑꯦ ꯍꯥꯏꯕꯤꯒꯗꯕꯅꯦ꯫ ꯑꯗꯨ ꯅꯠꯇꯕꯗ ꯑꯩꯈꯣꯏꯒꯤ ꯇꯥꯛꯁꯨ ꯇꯥꯛꯇꯕꯗ ꯇꯥꯛꯑꯦ ꯇꯥꯛꯑꯦ ꯍꯥꯏꯔꯒ ꯑꯩ ꯇꯁꯦꯡꯅ ꯈꯤꯇꯪ ꯑꯃ ꯂꯩꯔꯦ ꯍꯥꯏꯇꯥꯔꯦ꯫ ꯄꯦꯔꯦꯟꯁꯤꯡꯅ ꯇꯁꯦꯡ ꯇꯁꯦꯡꯅ ꯈꯪꯖꯕ ꯅꯠꯇꯦ꯫ ꯄꯦꯔꯦꯟꯁꯤꯡꯁꯦ ꯑꯩꯈꯣꯏꯅ ꯒꯥꯏꯗꯂꯥꯏꯟ ꯇꯧꯕꯤꯒꯗꯕꯅꯤ, ꯍꯥꯏꯕꯤꯒꯗꯕꯅꯤ꯫ ꯏꯪꯂꯤꯁꯄꯨ ꯇꯥꯛꯄꯕꯨ ꯇꯥꯛꯏ, ꯇꯥꯛꯇ꯭ꯔꯗꯤ ꯇꯥꯛꯇꯦ꯫ ꯑꯁ, ꯇꯥꯛꯏ ꯇꯥꯛꯏ ꯍꯥꯏꯔꯒ ꯍꯌꯦꯡꯋꯥꯏ ꯐꯣꯔꯠ ꯏꯌꯥꯔ ꯀꯥꯔꯒ ꯀꯩꯁꯨ ꯇꯥꯛꯂꯛꯑꯣꯏꯕ꯫ ꯇꯥꯛꯂꯛꯇ꯭ꯔꯀꯥꯟꯗꯗꯤ ꯔꯤꯄꯨꯇꯦꯁꯟ ꯍꯥꯏꯕ ꯑꯃ ꯂꯩꯕꯅꯤꯅ ꯍꯌꯦꯡꯋꯥꯏ ꯈꯕꯔꯗ ꯍꯥꯞꯅꯔꯛꯀꯅꯤ, ꯑꯗꯨꯝꯕ ꯃꯌꯥꯝ ꯂꯥꯛꯀꯅꯤ꯫ ꯍꯧꯖꯤꯛꯄꯨ ꯑꯩ ꯁꯥꯇ꯭ꯔ ꯐꯤꯐ ꯏꯌꯥꯔ ꯀꯥꯔꯦꯕ꯫ ꯑꯩ ꯇꯦꯛ ꯇꯦꯛ ꯁꯨꯃꯥꯏꯅ ꯑꯩꯕꯨ ꯅꯨꯡꯁꯤꯕꯤꯔꯒ ꯑꯩꯒꯤ ꯌꯨꯝꯗ ꯂꯥꯛꯑꯒ ꯄꯦꯔꯦꯟꯁꯤꯡꯅ ꯂꯥꯛꯄꯤꯔꯒ ꯁꯥꯇ꯭ꯔꯁꯦ 30 ꯍꯦꯟꯅ ꯑꯩ ꯄꯨꯁꯟꯖꯔꯕꯅꯦꯕ ꯃꯣꯜꯗꯣꯚꯤꯌꯥ ꯁ꯭ꯇꯦꯠ꯫ ꯑꯗꯨ ꯏꯪꯂꯤꯁꯇ ꯂꯣꯏꯅ ꯇꯥꯛꯏ, ꯍꯧꯕꯗꯩꯅ ꯂꯣꯏꯕꯧ꯫ ꯁꯤꯒꯤ ꯌꯨꯅꯤꯚꯔꯁꯤꯇꯤꯅ ꯔꯤꯁꯔꯁ ꯁꯦꯟꯇꯔꯅꯤ, ꯂꯝꯁꯨ ꯌꯥꯝꯅ ꯆꯥꯎꯈꯠꯂꯤ, ꯃꯣꯁꯀꯣꯒꯤ ꯔꯤꯖꯟꯅꯤ, ꯑꯗꯒꯤ ꯋꯥꯔꯜ ꯀꯞ ꯇꯧꯈꯤꯕ ꯃꯐꯝꯁꯨꯅꯤ꯫ ꯌꯥꯝꯅ ꯂꯥꯏꯔꯤꯛ ꯇꯝꯕꯗ ꯌꯥꯝꯅ ꯄ꯭ꯔꯣꯕ꯭ꯂꯦꯝ ꯂꯩꯇꯕ, ꯃꯣꯁꯀꯣꯒꯁꯨ ꯑꯅꯛꯄ ꯃꯐꯝ ꯑꯣꯏꯕ, ꯑꯗꯒꯤ ꯐꯤꯁ ꯁ꯭ꯇ꯭ꯔꯛꯆꯔꯁꯦ ꯌꯥꯝꯅ ꯍꯥꯏ ꯑꯣꯏꯕꯁꯨ ꯅꯠꯇꯦ꯫ ꯁꯤꯗꯩꯅ ꯇꯥꯡꯕ ꯂꯩ ꯃꯣꯁꯀꯣ ꯁ꯭ꯇꯦꯠ ꯌꯨꯅꯤꯚꯔꯁꯤꯇꯤ, ꯑꯗꯨꯗꯗꯤ ꯌꯥꯝꯅ ꯇꯥꯡꯉꯦ꯫ ꯑꯗꯨꯗꯤ ꯏꯪꯂꯤꯁ ꯍꯧꯕꯗꯩ ꯂꯣꯏꯕꯧ ꯐꯨꯜꯅꯤ꯫ ꯑꯗꯣ ꯃꯣꯜꯗꯣꯚꯤꯌꯥ ꯁ꯭ꯇꯦꯠ ꯌꯨꯅꯤꯚꯔꯁꯤꯇꯤꯁꯨ ꯍꯧꯕꯗꯩ ꯂꯣꯏꯕꯧ ꯐꯨꯜꯅꯤ꯫ ꯑꯩ ꯌꯥꯝꯅ ꯁꯦꯡꯅ ꯑꯗꯨꯝ ꯍꯥꯏꯒꯦ꯫ ꯑꯇꯣꯞꯄ ꯌꯨꯅꯤꯚꯔꯁꯤꯇꯤ ꯈꯔ ꯂꯩ ꯏꯪꯂꯤꯁ ꯃꯦꯗꯤꯌꯝ ꯐꯨꯜ ꯑꯣꯏꯗꯕ, ꯑꯗꯨꯕꯨ ꯃꯅꯤꯄꯨꯔꯗꯗꯤ ꯑꯣꯏ ꯑꯣꯏ ꯍꯥꯏ, ꯑꯣꯏꯁꯨ ꯑꯣꯏꯗꯕꯅꯤ꯫ ꯑꯗꯣ ꯑꯩꯅ ꯌꯨꯅꯤꯚꯔꯁꯤꯇꯤ ꯃꯃꯤꯡ ꯄꯟꯕꯗꯤ ꯌꯥꯗꯦ꯫ ꯑꯗꯨꯅ ꯄꯦꯔꯦꯟꯁꯁꯤꯡꯅ ꯌꯥꯝꯅ ꯅꯩꯅꯕꯤꯒꯗꯕꯅꯤ꯫ ꯑꯩꯒꯤ ꯌꯨꯝꯗ ꯑꯗꯨꯝ ꯐꯣꯟ ꯇꯧꯕꯤꯔꯛꯎ꯫ ꯑꯁꯦꯡꯕꯗ ꯑꯗꯨ ꯑꯩ ꯑꯗꯨꯝ ꯑꯩ ꯍꯥꯏꯖꯔꯛꯀꯦ ꯍꯥꯏꯖ ꯇꯥꯔꯦ ꯃꯌꯥꯝꯗ꯫ ꯁꯤꯃ ꯑꯩꯅ ꯁꯤꯒꯤ ꯃꯌꯥꯝꯁꯦ, ꯁꯤꯒꯤ ꯀꯣꯏꯁꯟꯁꯦ ꯌꯥꯝꯅ ꯍꯪꯉꯛꯄꯗꯨꯗ ꯑꯩꯅ ꯁꯤꯒꯤ ꯃꯇꯥꯡꯗ ꯚꯤꯗꯤꯑꯣ ꯑꯃ ꯁꯦꯝꯃꯒꯗꯤ ꯃꯌꯥꯝꯅ, ꯄꯦꯔꯦꯟꯁꯁꯤꯡꯅ, ꯑꯩꯕꯨ ꯅꯨꯡꯁꯤꯕꯁꯤꯡꯅ ꯌꯦꯡꯕꯤꯕ ꯃꯇꯝꯗ ꯅꯣꯂꯦꯖ ꯍꯦꯟꯅ ꯑꯣꯏꯔꯒꯅꯤ꯫ ꯍꯟꯗꯛꯀꯤ ꯆꯍꯤꯒꯤ ꯆꯪꯕꯕꯨ ꯑꯣꯏꯔꯣ, ꯃꯊꯪꯒꯤ ꯆꯍꯤꯒꯤ ꯑꯣꯏꯔꯣ, ꯆꯍꯤ ꯂꯥꯛꯀꯗꯧꯔꯤꯕ ꯆꯍꯤ ꯃꯌꯥꯝꯁꯤꯒꯤ ꯀꯥꯟꯅꯒꯅꯤꯅ꯫ ꯔꯁꯤꯌꯥꯗ ꯑꯃꯨꯛꯀꯁꯨ ꯍꯥꯏꯖꯒꯦ, ꯔꯁꯤꯌꯥꯗ ꯃꯦꯗꯤꯀꯦꯜ ꯇꯝꯕꯗ ꯍꯧꯕꯗꯒꯤ ꯂꯣꯏꯕꯧ ꯏꯪꯂꯤꯁꯇ ꯇꯥꯛꯄ ꯍꯥꯏꯁꯦ ꯌꯥꯝꯅ ꯔꯤꯌꯔ ꯑꯣꯏ, ꯌꯥꯝꯅ ꯋꯥꯏ꯫ ꯕꯥꯏꯂꯤꯡꯒꯨꯋꯦꯜ ꯉꯥꯛꯇꯅꯦ꯫ ꯑꯗꯨꯕꯨ ꯃꯣꯜꯗꯣꯚꯤꯌꯥ ꯁ꯭ꯇꯦꯠ ꯌꯨꯅꯤꯚꯔꯁꯤꯇꯤ ꯁꯤꯗ ꯅꯠꯇꯅꯁꯨ ꯑꯩꯅ ꯍꯥꯏꯁꯦ, ꯀꯣꯂꯦꯖ ꯈꯔ ꯂꯩ, ꯃꯣꯏꯁꯦ ꯍꯧꯕꯗꯒꯤ ꯂꯣꯏꯕꯧ ꯏꯪꯂꯤꯁ ꯇꯥꯛꯏ꯫ ꯏꯪꯂꯤꯁ ꯇꯥꯛꯄ ꯀꯣꯂꯦꯖꯁꯦ ꯍꯧꯕꯗꯒꯤ ꯂꯣꯏꯕꯧ ꯌꯥꯝꯅ ꯔꯤꯌꯔ ꯑꯣꯏ꯫ ꯑꯗꯣ ꯐꯤꯁꯦ ꯈꯔ ꯈꯔꯗꯤ ꯆꯥꯎꯋꯤ ꯃꯣꯏꯅ꯫ ꯁꯤꯒꯤ ꯃꯇꯥꯡꯁꯦ ꯑꯩꯅ ꯃꯌꯥꯝꯗ ꯀ꯭ꯂꯤꯌꯥꯔ ꯑꯣꯏꯖꯒꯦꯀꯣ ꯍꯥꯏꯗꯅ ꯑꯩꯅ ꯃꯌꯥꯝꯗ ꯁꯤꯒꯤ ꯏꯪꯂꯤꯁꯇ ꯇꯥꯛꯄꯤꯕ꯭ꯔꯥ ꯍꯥꯏꯕꯒꯤ ꯃꯇꯥꯡꯁꯦ, ꯁꯤꯁꯦ ꯑꯩꯅ ꯁꯤ ꯃꯌꯥꯝꯗ ꯚꯤꯗꯤꯑꯣ ꯁꯦꯝꯖꯕꯅꯤ꯫ ꯃꯌꯥꯝ ꯊꯥꯒꯠꯆꯔꯤ꯫ ꯃꯌꯥꯝꯅ ꯈꯪꯅꯤꯡꯕ ꯂꯩꯔꯒꯁꯨ ꯑꯗꯨꯝ ꯀꯃꯦꯟꯁꯇ ꯍꯥꯏꯕꯤꯔꯛꯑꯣ꯫ ꯑꯗꯨꯒ ꯑꯩꯒꯤ ꯐꯣꯟ ꯅꯝꯕꯔ ꯃꯈꯥꯗꯁꯨ ꯑꯗꯨꯝ ꯍꯥꯞꯆꯔꯝꯒꯦ꯫ ꯑꯗꯨꯝ ꯐꯣꯟ ꯇꯧꯕꯤꯔꯒ ꯑꯗꯨꯝ ꯑꯦꯟꯀ꯭ꯋꯥꯔꯤ ꯑꯗꯨꯝ ꯇꯧꯕ ꯌꯥꯅꯤ꯫ ꯕ꯭ꯔꯣ, ꯀꯃꯥꯏ ꯀꯃꯥꯏꯅ ꯇꯧꯏ ꯀꯣꯂꯦꯖꯁꯦ, ꯑꯗꯒꯤ ꯏꯪꯂꯤꯁꯇ ꯍꯧꯕꯗ ꯂꯣꯏꯕ ꯇꯥꯛꯄ꯭ꯔꯥ? ꯑꯗꯣ ꯑꯩ ꯑꯗꯨꯝ ꯇꯥꯛꯑꯦ ꯍꯥꯏ꯫ ꯀꯩꯒꯨꯝꯕ ꯇꯥꯛꯇ꯭ꯔꯦ ꯍꯥꯏ ꯇꯥꯔꯗꯤ ꯑꯩꯅ ꯍꯥꯟꯅ ꯄ꯭ꯔꯣꯕ꯭ꯂꯦꯝ ꯃꯌꯥꯝ ꯂꯩꯔꯅꯦꯕ꯫ ꯍꯧꯖꯤꯛ ꯆꯍꯤ 5 ꯁꯨꯔꯕ ꯂꯣꯏꯔꯛꯀꯗꯕ ꯁꯥꯇ꯭ꯔ ꯌꯥꯎꯔꯦꯕ꯫ ꯑꯗꯨꯅ ꯑꯩꯅꯁꯨ ꯍꯥꯏꯖꯔꯤ, ꯄꯦꯔꯦꯟꯁꯁꯤꯡꯅ ꯌꯥꯝꯅ ꯅꯩꯅꯕꯤꯌꯨ ꯁꯤꯒꯤ ꯃꯇꯥꯡꯁꯦ ꯍꯥꯏꯔꯒ ꯑꯩ ꯃꯌꯥꯝꯗ ꯂꯣꯏꯁꯤꯟꯖꯔꯒꯦ꯫ ꯊꯥꯒꯠꯆꯔꯤ ꯃꯌꯥꯝ, ꯌꯥꯏꯐꯔꯦ ꯃꯌꯥꯝ꯫ ꯗꯁꯕꯤꯗꯥꯅꯤꯌꯥ꯫